ꯗ ꯑꯣꯟꯅꯅꯕ ꯍꯣꯠꯅꯕꯁꯤ ꯃꯁꯤꯝꯇꯪꯗꯤ ꯇꯧꯕꯤꯒꯅꯨ꯫ ꯑꯗꯨꯒ ꯍꯥꯏꯔꯤꯕ ꯐꯥꯔꯤꯕ ꯇꯔꯨꯛꯁꯤꯡ ꯑꯗꯨ ꯄꯨꯂꯤꯁ ꯀꯁꯇꯗꯤꯗ ꯂꯩꯔꯤꯕꯅꯤ꯫ ꯑꯗꯨꯒ ꯂꯥꯛꯂꯤꯕ ꯇꯥꯡ 23ꯗ ꯀꯣꯔꯠꯇ ꯄꯨꯊꯣꯛꯑꯒ ꯃꯣꯏꯒꯤ ꯑꯆꯨꯝ ꯑꯔꯥꯟ ꯍꯤꯌꯔꯤꯡ ꯇꯧꯒꯗꯕꯅꯤ꯫ ꯑꯗꯨꯒ ꯑꯗꯨꯗ ꯀꯣꯔꯠꯅ ꯂꯦꯞꯀꯗꯕ ꯇꯥꯡ 14ꯗ ꯆꯂꯨꯡꯈꯣꯡꯗ ꯊꯣꯛꯈꯤꯕ ꯊꯧꯗꯣꯛ ꯑꯗꯨ ꯑꯩꯈꯣꯏꯒꯤ ꯄ꯭ꯔꯤꯄꯥꯛꯀꯤ ꯀꯦꯗꯔ ꯈꯔ ꯆꯂꯨꯡꯈꯣꯡ ꯑꯦꯔꯤꯌꯥꯗ ꯑꯦꯛꯁꯇꯣꯔꯁꯟ ꯇꯧꯕꯒꯤ ꯂꯥꯛꯑꯦ ꯍꯥꯏꯕ ꯄꯥꯎ ꯐꯪꯕꯗꯒꯤ ꯄꯨꯂꯤꯁ ꯇꯤꯝꯅ ꯃꯐꯝꯗꯨ ꯆꯪꯁꯤꯟꯕ ꯃꯇꯝꯗ ꯂꯥꯛꯏꯕ ꯀꯦꯗꯔꯁꯤꯡꯗꯨꯅ ꯅꯣꯡꯃꯩ ꯀꯥꯞꯊꯣꯔꯛꯄꯗꯒꯤ ꯑꯩꯈꯣꯏ ꯄꯨꯂꯤꯁꯅ ꯔꯤꯇꯥꯂꯤꯌꯦꯠ ꯇꯧꯕꯗ ꯊꯣꯛꯈꯤꯕ ꯊꯧꯗꯣꯛꯅꯤ꯫ ꯑꯗꯨꯒ ꯊꯧꯗꯣꯛ ꯑꯗꯨꯗ ꯂꯩꯁ꯭ꯔꯝ ꯄ꯭ꯔꯦꯝ ꯀꯧꯕ ꯑꯉꯥꯡ ꯑꯃ ꯂꯩꯈꯤꯗꯕꯅꯤ꯫ ꯃꯈꯣꯏꯗꯨ ꯀꯛꯆꯤꯡ ꯈꯨꯅꯧꯗ ꯂꯩꯔꯝꯃꯒ ꯀꯛꯆꯤꯡ ꯈꯨꯅꯧꯗꯒꯤ ꯆꯂꯨꯡꯈꯣꯡ ꯇꯥꯟꯅ ꯂꯥꯛꯄꯅꯤ꯫ ꯑꯗꯨꯅ ꯁꯤꯒꯤ, ꯑꯗꯨꯒ ꯍꯧꯖꯤꯛ ꯃꯣꯏꯗꯨ ꯑꯩꯈꯣꯏ ꯐꯣꯔꯦꯟꯁꯤꯛ ꯑꯦꯛꯖꯥꯃꯤꯅꯦꯁꯟ ꯀꯌꯥ ꯑꯃ ꯇꯧꯗꯨꯅ ꯂꯣꯏꯔꯦ꯫ ꯑꯗꯒꯤ ꯐꯥꯔꯤꯕ ꯃꯤꯑꯣꯏꯁꯤꯡ ꯑꯗꯨꯒꯤ ꯏꯟꯇꯔꯣꯒꯦꯁꯟ ꯁ꯭ꯇꯦꯠꯃꯦꯟ ꯃꯊꯪ ꯃꯊꯪ ꯂꯧꯗꯨꯅ ꯏꯟꯚꯦꯁꯇꯤꯒꯦꯁꯟ ꯇꯧꯗꯨꯅ ꯃꯊꯪ ꯆꯠꯊꯔꯤ꯫ ꯃꯁꯤꯒꯤ ꯃꯇꯥꯡꯗ ꯑꯩꯈꯣꯏꯒꯤ ꯂꯥꯟꯅ ꯄꯨꯂꯤꯁꯅ ꯇꯧꯔꯤꯕ ꯊꯕꯛꯁꯤꯗꯩꯁꯤꯗ ꯑꯦꯂꯤꯒꯦꯁꯟ ꯀꯌꯥ ꯑꯃ ꯍꯥꯏꯖꯤꯜꯂꯛꯄ ꯊꯦꯡꯅꯔꯦ꯫ ꯑꯗꯨꯅ ꯑꯩꯈꯣꯏꯒꯤ ꯄꯨꯂꯤꯁꯀꯤꯗꯤ, ꯄꯨꯂꯤꯁꯅ life and property of the public ꯉꯥꯛꯅꯕ ꯂꯩꯖꯕ ꯄꯨꯂꯤꯁꯅ ꯇꯧꯔꯤꯕ ꯊꯕꯛꯅꯤ꯫ ꯑꯗꯨꯅ ꯃꯁꯤꯗꯩꯁꯤꯗ ꯑꯩꯈꯣꯏꯒꯤ ꯑꯃꯅ ꯑꯃꯅ ꯍꯥꯏꯔꯤꯕ ꯃꯌꯥꯝ ꯑꯗꯨ ꯀꯅꯥꯒꯨꯝꯕꯅ ꯇꯧꯔꯤꯕ ꯊꯕꯛꯇꯨꯗ ꯑꯩꯈꯣꯏꯅ ꯏꯟꯚꯦꯁꯇꯤꯒꯦꯁꯟ ꯇꯧꯔꯤꯕꯗꯨ ꯄꯦꯟꯗꯕ ꯂꯩꯔꯒꯅ ꯀꯦꯁ ꯑꯁꯤ ꯄꯨꯂꯤꯁ ꯍꯦꯗꯀ꯭ꯋꯥꯔꯇꯔꯗ ꯑꯦꯄ꯭ꯔꯣꯆ ꯇꯧꯕꯤꯔꯒ CBI ꯅꯠꯇ꯭ꯔꯒ NIAꯅ ꯏꯟꯚꯦꯁꯇꯤꯒꯦꯁꯟ ꯇꯧꯅꯕ ꯇꯧꯒꯦꯁꯨ ꯇꯧꯕꯤꯔꯣ꯫ ꯑꯗꯨꯒ ꯃꯁꯤ ꯑꯩꯈꯣꯏ ꯗꯤꯁꯇ꯭ꯔꯤꯛ ꯄꯨꯂꯤꯁ ꯊꯧꯕꯥꯜꯒꯤ ꯄꯨꯂꯤꯁ ꯄꯔꯁꯅꯦꯜꯁꯤꯡ, SP, ꯑꯣꯐꯤꯁꯥꯔꯁꯤꯡ ꯃꯌꯥꯝꯅ ꯌꯥꯝꯅ ꯑꯩꯈꯣꯏꯒꯤ ꯅꯤꯌꯣꯝ ꯆꯨꯝꯅ ꯑꯩꯈꯣꯏꯒꯤ ꯊꯕꯛ ꯇꯧꯖꯕ, ꯑꯗꯨꯒ life and property of the publicꯀꯤ ꯉꯥꯛꯇꯨꯅ ꯂꯩꯖꯔꯤꯕꯁꯤꯡꯁꯤꯅ ꯇꯧꯕꯗꯩꯗ ꯁꯦꯔꯥꯟꯅ ꯑꯇꯣꯞꯄ ꯃꯥꯏꯀꯩ ꯑꯃꯗ ꯑꯣꯟꯅꯅꯕ ꯍꯣꯠꯅꯕꯁꯤ ꯃꯁꯤꯝꯇꯪꯗꯤ ꯇꯧꯕꯤꯒꯅꯨ꯫ ꯑꯗꯨꯒ ꯍꯥꯏꯔꯤꯕ ꯐꯥꯔꯤꯕ ꯇꯔꯨꯛꯁꯤꯡ ꯑꯗꯨ ꯄꯨꯂꯤꯁ ꯀꯁꯇꯗꯤꯗ ꯂꯩꯔꯤꯕꯅꯤ꯫ ꯑꯗꯨꯒ ꯂꯥꯛꯂꯤꯕ ꯇꯥꯡ 23ꯗ ꯀꯣꯔꯠꯇ ꯄꯨꯊꯣꯛꯑꯒ ꯃꯣꯏꯒꯤ ꯑꯆꯨꯝ ꯑꯔꯥꯟ ꯍꯤꯌꯔꯤꯡ ꯇꯧꯒꯗꯕꯅꯤ꯫ ꯑꯗꯨꯒ ꯑꯗꯨꯗ ꯀꯣꯔꯠꯅ ꯂꯦꯞꯀꯗꯧꯕ ꯃꯣꯏꯒꯤ ꯗꯣꯃꯦꯟ ꯑꯣꯐ the ꯀꯣꯔꯠꯇ ꯂꯩꯈ꯭ꯔꯕ ꯄꯣꯠꯅꯤ꯫ ꯃꯁꯤꯃꯇꯪ ꯑꯩ ꯃꯌꯥꯝꯗ ꯍꯥꯏꯖꯒꯦ꯫ ꯑꯗꯨꯒ ꯍꯧꯖꯤꯛꯀꯤ ꯂꯩꯈꯤꯗꯕ ꯑꯉꯥꯡ ꯑꯁꯤ ꯖꯨꯟ ꯊꯥꯗꯒꯤ ꯃꯥꯁꯤ ꯁ꯭ꯀꯨꯜꯗꯁꯨ ꯂꯥꯛꯇ꯭ꯔꯦ꯫ ꯑꯗꯨꯒ ꯃꯥꯁꯤ ꯄ꯭ꯔꯤꯄꯥꯛ ꯌꯥꯎꯔꯕ ꯄ꯭ꯔꯤꯄꯥꯛꯀꯤ ꯀꯦꯗꯔ ꯑꯃꯅꯤ꯫ ꯑꯗꯨꯒ ꯍꯥꯏꯕꯁꯤꯁꯨ ꯑꯩꯈꯣꯏꯅ ꯍꯧꯖꯤꯛ ꯏꯟꯚꯦꯁꯇꯤꯒꯦꯁꯟ ꯐꯪꯕ ꯉꯝꯃꯤ꯫